Maya. Ado Maya. Subo and Devika ki channel na Maya bu Cheri. Ado Maya. Masise amu video ano ama lo na rakcheri. Ado ngasi ki video se chak chamina bagi video ni. Ado Maya chak chamina bagi video se makata na yung minerasi. Ado chak chabay se kari kari matil no. Hai bidusu ado su love makata na yung minerasi Maya. Nga ꯁꯦꯝꯕ ꯍꯧꯔꯤ ꯉꯥ ꯁꯦꯝꯃꯤꯁꯦ ꯑꯩꯈꯣꯏ ꯕꯣꯕꯣꯛꯅꯤ ꯑꯗꯣ ꯉꯥꯁꯦ ꯄꯥꯟꯒ ꯑꯣꯏꯅ ꯊꯣꯡꯕꯩ ꯇꯧꯔꯤ ꯑꯗꯣ ꯍꯧꯖꯤꯛ ꯉꯥ ꯁꯦꯝ ꯂꯣꯏꯔꯦ ꯑꯗꯣ ꯍꯧꯖꯤꯛ ꯉꯥꯁꯦ ꯇꯥꯎꯔꯅꯤ ꯊꯣꯡꯅꯁꯨ ꯂꯣꯏꯔꯦ ꯍꯧꯖꯤꯛ ꯆꯥꯗꯧꯔꯦ ꯆꯥꯔꯅꯤ ꯆꯥꯕ ꯍꯧꯅꯔꯦ ꯍꯧꯖꯤꯛ ꯁꯤꯅ ꯅꯃꯥꯅꯤ ꯑꯗꯩ ꯃꯅꯥꯛꯇ ꯀꯩꯅꯣ ꯆꯥꯔꯤꯁꯤꯅ ꯑꯁꯤꯁꯤꯅ ꯑꯩꯈꯣꯏ ꯅꯦꯆꯧꯕꯤꯅꯤ ꯍꯦꯛ ꯄꯄꯥꯒ ꯄꯣꯛꯄ ꯃꯆꯦꯅꯤ ꯑꯗꯩꯗꯤ ꯑꯁꯤꯅ ꯑꯩꯈꯣꯏ ꯕꯣꯕꯣꯛꯅꯤ ꯍꯥꯎꯕ꯭ꯔꯣ ꯉꯥꯗꯨꯕꯣ ꯀꯔꯤ ꯃꯊꯦꯜꯅꯣꯅꯦ ꯆꯥꯔꯤꯁꯤꯕꯨ ꯗꯣꯡꯒ ꯏꯂꯤꯁꯥꯒ ꯊꯣꯡꯕꯒ ꯉꯥ ꯃꯣꯔꯣꯛ ꯃꯦꯠꯄꯒ ꯍꯥꯎꯈ꯭ꯔꯦ ꯉꯥꯁꯤꯅ ꯀꯤꯆꯟꯒꯤ ꯕꯣꯔꯥꯒꯤ ꯏꯂꯤꯁꯥꯅꯤ ꯍꯥꯎꯈ꯭ꯔꯦ